ꯃꯥꯒꯤ ꯁꯣꯁꯦ ꯁꯤꯗꯩꯁꯤꯗ ꯍꯩꯆ ꯁ꯭ꯃꯥꯔꯠꯀꯤꯁꯦ ꯇꯣꯉꯥꯟꯕ ꯑꯩꯈꯣꯏꯒꯤ ꯀꯤꯂꯦꯁ ꯑꯦꯟꯇ꯭ꯔꯤꯒꯤ ꯐꯪꯁꯟꯗꯨꯃ ꯁꯤꯗꯩꯁꯤꯗ ꯐꯤꯆꯔꯗꯨꯃ ꯁꯤꯗꯩꯁꯤꯗ ꯄꯤꯔꯦꯀꯣ꯫ ꯑꯩꯈꯣꯏꯒꯤ ꯃꯊꯛꯀꯤ ꯕꯇꯟꯁꯤꯗꯅ ꯍꯦꯛ ꯅꯝꯕ ꯃꯇꯝꯗ ꯁꯤꯗꯩꯁꯤꯗ ꯒꯥꯔꯤꯁꯦ ꯑꯩꯈꯣꯏꯅ ꯅꯨꯡꯗꯥꯡꯗ ꯄꯥꯔꯛ ꯇꯧꯕ ꯃꯇꯝꯗ ꯖꯒꯥꯁꯦ ꯀꯗꯥꯏꯗ ꯄꯥꯔꯛ ꯇꯧꯔꯤꯅꯣ ꯍꯥꯏꯕꯗꯨ ꯏꯔꯥꯏ ꯂꯥꯏꯅ ꯈꯪꯅꯅꯕ ꯍꯦꯛ ꯕ꯭ꯂꯤꯡ ꯇꯧꯅꯕ ꯁꯤꯒꯤ ꯅꯝꯅꯕ ꯑꯃ ꯁꯨꯃꯥꯏꯅ ꯂꯩꯒꯅꯤꯀꯣ꯫ ꯁꯤꯁꯦ ꯑꯩꯈꯣꯏꯒꯤ ꯏꯂꯨꯃꯤꯅꯦꯇꯦꯠ ꯑꯣꯏꯗꯣꯏꯅꯤꯀꯣ ꯃꯥꯒꯤ ꯁꯣꯁꯦ꯫ ꯍꯜꯂꯣ ꯃꯌꯥꯝ, ꯉꯁꯤ ꯑꯩꯅ ꯂꯩꯖꯔꯤꯕ ꯃꯐꯝꯁꯦ ꯑꯩꯈꯣꯏꯒꯤ ꯄꯨꯅꯤꯌꯥ ꯍꯣꯟꯗꯥ ꯑꯩꯈꯣꯏꯒꯤ ꯁꯉꯥꯛꯐꯝꯒꯤ ꯕ꯭ꯔꯥꯟꯁꯇꯅꯤꯀꯣ꯫ ꯁꯤꯗꯩꯁꯤꯗ ꯑꯩꯈꯣꯏꯒꯤ ꯂꯦꯇꯦꯁ 2025ꯀꯤ ꯂꯦꯇꯦꯁ ꯑꯩꯈꯣꯏꯒꯤ ꯍꯣꯟꯗꯥ ꯑꯦꯛꯇꯤꯚꯥ 125ccꯒꯤ ꯁꯦꯒꯃꯦꯟꯗ ꯑꯩꯈꯣꯏꯒꯤ ꯂꯩꯔꯤꯕ ꯍꯣꯟꯗꯥ ꯑꯦꯛꯇꯤꯚꯥꯒꯤ ꯃꯥꯒꯤ ꯑꯩꯈꯣꯏꯒꯤ ꯍꯩꯆ ꯁ꯭ꯃꯥꯔꯠ ꯚꯦꯔꯤꯌꯟꯗꯨꯅꯤ꯫ ꯁꯤꯗꯩꯁꯤꯗ ꯂꯩꯔꯤꯁꯦ ꯑꯩꯈꯣꯏꯒꯤ ꯀꯤꯂꯦꯁ ꯑꯦꯟꯇ꯭ꯔꯤꯒꯤ ꯐꯪꯁꯟꯗꯨꯃ ꯁꯤꯗꯩꯁꯤꯗ ꯐꯤꯆꯔꯗꯨꯃ ꯁꯤꯗꯩꯁꯤꯗ ꯄꯤꯔꯦꯀꯣ꯫ ꯁꯤꯒꯤ ꯃꯥꯒꯤ ꯁꯣꯁꯦ ꯑꯍꯥꯟꯕꯗ ꯑꯩ ꯃꯌꯥꯝꯗ ꯎꯠꯆꯔꯛꯀꯦ꯫ ꯃꯥꯒꯤ ꯁꯣꯁꯦ ꯑꯍꯥꯟꯕꯗ ꯃꯥꯒꯤ ꯁꯣꯁꯤꯃ ꯁꯨꯃꯥꯏꯒꯤ ꯗꯤꯖꯥꯏꯟꯗ ꯂꯩꯒꯅꯤꯀꯣ꯫ ꯁꯤꯒꯤ ꯑꯩꯈꯣꯏꯒꯤ ꯃꯊꯛꯀꯤ ꯕꯇꯟꯁꯤꯗꯅ ꯍꯦꯛ ꯅꯝꯕ ꯃꯇꯝꯗ ꯁꯤꯗꯩꯁꯤꯗ ꯒꯥꯔꯤꯁꯦ ꯑꯩꯈꯣꯏꯅ ꯅꯨꯡꯗꯥꯡꯗ ꯄꯥꯔꯛ ꯇꯧꯕ ꯃꯇꯝꯗ ꯖꯒꯥꯁꯦ ꯀꯗꯥꯏꯗ ꯄꯥꯔꯛ ꯇꯧꯔꯤꯅꯣ ꯍꯥꯏꯕꯗꯨ ꯏꯔꯥꯏ ꯂꯥꯏꯅ ꯈꯪꯅꯅꯕ ꯍꯦꯛ ꯕ꯭ꯂꯤꯡ ꯇꯧꯅꯕ ꯁꯤꯒꯤ ꯅꯝꯅꯕ ꯑꯃ ꯁꯨꯃꯥꯏꯅ ꯂꯩꯒꯅꯤꯀꯣ꯫ ꯑꯗꯨꯒ ꯁꯤꯒꯤ ꯃꯥꯒꯤ ꯐꯪꯁꯟꯁꯦ ꯀꯃꯥꯏꯅ ꯇꯧꯒꯦꯗ ꯃꯈꯥꯒꯤꯁꯤꯅ ꯑꯩꯈꯣꯏꯒꯤ ꯂꯣꯛ ꯑꯟꯂꯣꯛꯀꯤꯅꯤ꯫ ꯁꯤꯗꯩꯁꯤꯗ ꯑꯩꯈꯣꯏꯒꯤ ꯂꯣꯡ ꯄ꯭ꯔꯦꯁ ꯇꯧꯔꯀꯥꯟꯗ ꯔꯦꯗ ꯉꯥꯜꯂꯛꯏꯁꯤꯅ ꯑꯩꯈꯣꯏꯒꯤ ꯂꯣꯛ ꯇꯧꯔꯤꯅꯤ, ꯑꯗꯨꯒ ꯑꯃꯨꯛ ꯂꯣꯡ ꯄ꯭ꯔꯦꯁ ꯇꯧꯔꯀꯥꯟꯗ ꯒ꯭ꯔꯤꯟ ꯉꯥꯜꯂꯛꯏꯁꯤꯅ ꯁꯤꯗ ꯑꯟꯂꯣꯛ ꯇꯧꯔꯤꯅꯤꯀꯣ꯫ ꯑꯗꯨꯒ ꯁꯤꯒꯤ ꯑꯟꯂꯣꯛ ꯇꯧꯔꯕ ꯃꯇꯨꯡꯗ ꯁꯤꯒꯤ ꯃꯥꯒꯤ ꯁꯣꯔꯣꯝꯗ ꯂꯥꯛꯆꯒꯦ꯫ ꯁꯤꯁꯦ ꯑꯩꯈꯣꯏꯒꯤ ꯏꯂꯨꯃꯤꯅꯦꯇꯦꯠ ꯑꯣꯏꯗꯣꯏꯅꯤꯀꯣ, ꯁꯨꯃꯥꯏꯅ ꯂꯩꯒꯅꯤ꯫ ꯑꯗꯨꯒ ꯁꯤꯒꯤꯁꯤꯗ ꯑꯩꯈꯣꯏꯒꯤ ꯑꯣꯐ ꯂꯩꯔꯦ꯫ ꯑꯣꯐꯀꯤ ꯃꯊꯪꯗ ꯈꯤꯇꯪ ꯅꯝꯕꯤꯒꯗꯕꯅꯤꯀꯣ, ꯈꯤꯇꯪ ꯄꯨꯁ ꯇꯧꯕꯤꯒꯗꯕꯅꯤ꯫ ꯑꯗꯨꯒ ꯁꯤꯗ ꯁꯤꯠ, ꯁꯤꯁꯤꯅ ꯑꯩꯈꯣꯏꯒꯤ ꯃꯥꯒꯤ ꯁꯤꯠ ꯑꯣꯄꯟ ꯇꯧꯕ ꯌꯥꯒꯅꯤ꯫ ꯑꯗꯨꯒ ꯃꯥꯒꯤ ꯐꯨꯑꯦꯜ ꯂꯤꯗꯁꯤꯃ ꯑꯣꯄꯟ ꯇꯧꯕ ꯌꯥꯒꯅꯤꯀꯣ꯫ ꯑꯗꯨꯒ ꯃꯥꯒꯤ ꯏꯒꯅꯤꯁꯟꯁꯦ ꯑꯣꯟ ꯇꯧꯒꯦ ꯍꯥꯏ ꯇꯥꯔꯒꯗꯤ ꯁꯤꯒꯤ ꯈꯤꯇꯪ ꯅꯝꯕꯤꯔꯅꯤ꯫ ꯑꯗꯨꯒ ꯁꯤꯒꯤ ꯁꯥꯏꯠꯁꯤꯗ, ꯑꯁꯤꯗ ꯑꯩꯈꯣꯏꯒꯤ ꯏꯟꯁꯇ꯭ꯔꯨꯃꯦꯟ ꯀ꯭ꯂꯁꯇꯔꯁꯤꯃ ꯁꯨꯃꯥꯏꯅ ꯑꯣꯟ ꯂꯥꯛꯑꯅꯤꯕꯀꯣ꯫ ꯑꯗꯨꯒ ꯁꯤꯒꯤ ꯁꯥꯏꯠꯇ ꯃꯥꯒꯤ ꯂꯣꯛꯁꯦ ꯀꯃꯥꯏꯅ ꯇꯧꯒꯦ ꯍꯥꯏ ꯇꯥꯔꯒꯗꯤ ꯈꯤꯇꯪ ꯅꯝꯕꯤꯒꯗꯕꯅꯤꯀꯣ꯫ ꯂꯣꯛ ꯇꯧꯒꯦ ꯍꯥꯏ ꯇꯥꯔꯒꯗꯤ ꯃꯉꯛꯁꯤ ꯈꯤꯇꯪ ꯄꯥꯏꯕꯤꯔꯣ, ꯑꯗꯨꯒ ꯁꯤꯒꯤ ꯁꯥꯏꯠꯇ ꯄꯨꯕꯤꯔꯣ꯫ ꯑꯗꯣ ꯁꯤꯗꯩꯁꯤꯗ ꯈꯤꯇꯪ ꯄꯨꯁ ꯇꯧꯕꯤꯔꯒ ꯍꯥꯏꯇꯥꯔꯦ, ꯈꯤꯇꯪ ꯄꯨꯁ ꯇꯧꯔꯒ ꯃꯉꯛꯁꯦ ꯈꯤꯇꯪ ꯂꯩꯕꯤꯔꯒ ꯑꯗꯨꯃꯥꯏꯅ ꯇꯧꯔꯒ ꯁꯤꯗꯤ ꯂꯣꯛ ꯇꯧꯕ ꯌꯥꯅꯤꯀꯣ꯫ ꯁꯤ ꯂꯣꯛ ꯇꯧꯔꯕ ꯃꯇꯨꯡꯗꯁꯨ ꯁꯤꯒꯤ ꯁꯣꯁꯤꯗ ꯑꯩꯈꯣꯏꯒꯤ ꯂꯣꯛ ꯇꯧꯕ ꯗꯔꯀꯥꯔ ꯑꯣꯏꯀꯣ꯫ ꯔꯦꯗ ꯉꯥꯜꯂꯦ, ꯑꯗꯨ ꯑꯣꯏꯇꯥꯔꯒꯗꯤ ꯁꯦ ꯉꯥꯏꯍꯥꯛ ꯂꯩꯔꯒ ꯃꯁꯥ ꯃꯊꯟꯇ ꯏꯟꯗꯤꯀꯦꯇꯔ ꯂꯥꯛꯑ ꯃꯇꯨꯡꯗ ꯃꯨꯠꯆꯈꯤꯈ꯭ꯔꯅꯦꯕ꯫ ꯁꯨꯃꯥꯏꯅ ꯂꯩꯒꯅꯤꯀꯣ꯫ ꯁꯤꯅꯤ ꯃꯥꯒꯤ ꯐꯤꯆꯔ ꯍꯥꯏꯇꯥꯔꯒꯗꯤ꯫ ꯑꯗꯨꯒ ꯃꯥꯒꯤ ꯀꯩꯒꯨꯝꯕ ꯑꯩꯈꯣꯏꯒꯤ ꯁꯤꯗꯩꯁꯤꯗ ꯐꯤꯆꯔ ꯑꯃꯁꯨ ꯌꯥꯎꯔꯤꯀꯣ꯫ ꯃꯥꯒꯤ ꯁꯣꯁꯤꯅ ꯀꯩꯒꯨꯝꯕ ꯁꯤꯒꯤ ꯁꯣꯁꯦ ꯇꯨꯜ ꯕꯣꯛꯁꯇ ꯍꯥꯞꯈ꯭ꯔꯦꯅ ꯈꯜꯂ ꯇꯥꯔꯒꯗꯤ, ꯑꯗꯨꯒ ꯁꯤꯒꯤ ꯁꯣꯁꯦ ꯄꯥꯏꯕꯤꯍꯧꯔꯒꯗꯤꯀꯣ, ꯁꯤꯗꯩꯁꯤꯗ ꯂꯩꯔꯤꯕ ꯑꯩꯈꯣꯏꯒꯤ ꯂꯧꯊꯣꯛꯄ ꯌꯥꯕ ꯁꯤꯒꯤ ꯄ꯭ꯂꯥꯁꯇꯤꯛ ꯀꯣꯚꯔꯁꯦ ꯂꯧꯊꯣꯛꯑꯒ ꯃꯅꯨꯡꯗꯒꯤ ꯑꯟꯂꯣꯛ ꯇꯧꯕ ꯌꯥꯕꯒꯤ ꯑꯣꯞꯁꯟꯗꯨꯃꯁꯨ ꯁꯤꯗꯩꯁꯤꯗ ꯌꯥꯎꯔꯤꯀꯣ꯫ ꯑꯗꯨꯅ ꯁꯤꯒꯤ ꯍꯩ ꯁ꯭ꯃꯥꯔꯠ ꯑꯣꯏꯕꯅꯤꯅ, ꯀꯤꯂꯦꯁ ꯑꯣꯏꯕꯅꯤꯅ ꯈꯔ ꯆꯦꯛꯁꯤꯟꯕꯤꯕꯁꯨ ꯇꯥꯔꯦ ꯁꯤꯒꯤ ꯁꯣꯁꯤꯀꯣ꯫ ꯁꯤꯗ ꯈꯪꯕ ꯌꯥꯕ ꯗꯤꯇꯦꯜꯁ ꯈꯨꯗꯤꯡꯃꯛ ꯑꯩ ꯃꯌꯥꯝꯗ ꯍꯥꯏꯖꯔꯛꯀꯦ꯫ ꯃꯥꯁꯦ ꯚꯦꯔꯤꯌꯟ ꯀꯌꯥ ꯂꯥꯛꯏ, ꯑꯗꯩ ꯀꯂꯔ ꯑꯣꯞꯁꯟ ꯀꯌꯥ ꯂꯩ ꯍꯥꯏꯕꯅꯆꯤꯡꯕꯁꯤꯡꯗꯣ, ꯑꯗꯨꯒ ꯃꯔꯨꯑꯣꯏꯅ ꯃꯥꯒꯤ ꯑꯣꯟ ꯔꯣꯗ ꯄ꯭ꯔꯥꯏꯁꯁꯦ ꯀꯌꯥ ꯂꯩꯒꯦ ꯍꯥꯟꯅꯗꯒꯤ꯫ ꯃꯃꯥꯡꯗ ꯑꯩꯅ ꯊꯥꯒꯠꯆꯈꯤꯕꯗꯣ ꯑꯩꯈꯣꯏꯒꯤ ꯗꯤꯂꯛꯁ ꯚꯦꯔꯤꯌꯟꯅꯤꯀꯣ, ꯑꯗꯨꯒꯤ ꯃꯇꯨꯡꯗ ꯁꯤꯁꯦ ꯍꯩ ꯁ꯭ꯃꯥꯔꯠꯁꯦ ꯑꯃꯨꯛ ꯂꯥꯛꯄꯅꯤ꯫ ꯑꯗꯨ ꯍꯥꯟꯅ ꯁ꯭ꯇꯣꯛ ꯂꯩꯇꯕ ꯑꯗꯨꯅꯅꯤ꯫ ꯑꯗꯨꯒ ꯍꯥꯟꯅꯗꯒꯤ ꯄ꯭ꯔꯥꯏꯁꯁꯦ ꯀꯌꯥꯃꯨꯛ ꯗꯤꯐ꯭ꯔꯦꯟꯁ ꯂꯩꯕꯒꯦ ꯍꯥꯏꯕꯗꯨꯁꯨ ꯑꯩ ꯃꯌꯥꯝꯗ ꯈꯪꯍꯟꯖꯔꯒꯦ꯫ ꯃꯌꯥꯝ ꯑꯍꯥꯟꯕꯗ ꯃꯃꯥꯡꯒꯤ ꯄ꯭ꯔꯣꯐꯥꯏꯜꯗ ꯌꯦꯡꯃꯤꯟꯅꯁꯤ꯫ ꯃꯃꯥꯡꯒꯤ ꯄ꯭ꯔꯣꯐꯥꯏꯜꯁꯤꯃ ꯁꯨꯃꯥꯏꯅ ꯂꯩꯒꯅꯤ꯫ ꯍꯥꯟꯅꯒꯤ ꯗꯤꯖꯥꯏꯟꯗꯨꯗꯒꯤ ꯑꯍꯣꯡꯕ ꯆꯦꯟꯖꯦꯁ ꯈꯔ ꯂꯩꯒꯅꯤꯀꯣ, ꯃꯥꯏꯅꯔ ꯆꯦꯟꯖꯦꯁ ꯍꯥꯏꯇꯥꯔꯦ꯫ ꯍꯥꯏꯗꯤ ꯍꯥꯟꯅꯒꯤ ꯑꯔꯤꯕꯗꯨꯗꯒꯤ ꯍꯟꯗꯛꯀꯤ 2025ꯁꯤꯒꯤ ꯁꯤꯗ ꯂꯥꯛꯄꯁꯤꯗꯒꯤ ꯍꯥꯏꯇꯥꯔꯦ꯫ ꯁꯤꯗꯩꯁꯤꯗ ꯍꯥꯟꯅ ꯑꯩꯈꯣꯏꯒꯤ ꯒ꯭ꯂꯣꯁ ꯕ꯭ꯂꯦꯛꯇ ꯂꯥꯛꯑꯝꯕ ꯁꯤꯒꯤ ꯃꯊꯛꯇ ꯂꯩꯕ ꯑꯦꯔꯤꯌꯥꯗꯨꯃ ꯂꯧꯊꯣꯛꯈ꯭ꯔ ꯃꯇꯨꯡꯗ ꯁꯤꯗꯩꯁꯤꯗ ꯑꯩꯈꯣꯏꯒꯤ ꯀ꯭ꯔꯣꯝ ꯏꯟꯁꯔꯠ ꯂꯥꯛꯄꯅꯤ ꯃꯥꯁꯦꯀꯣ꯫ ꯑꯗꯨꯒ ꯁꯤꯒꯤ ꯍꯦꯗꯂꯥꯏꯠ ꯔꯣꯝꯗ ꯂꯥꯛꯄꯗ ꯐꯨꯜ LED headlight ꯂꯥꯛꯀꯅꯤ꯫ ꯑꯗꯨꯒ ꯃꯅꯨꯡꯗ ꯗꯤꯐ꯭ꯔꯦꯟꯁ ꯈꯔ ꯂꯥꯛꯏꯁꯦ ꯏꯟꯅꯔ ꯍꯥꯎꯁꯤꯡꯒꯤ ꯍꯦꯗꯂꯥꯏꯠꯇ ꯑꯩꯈꯣꯏꯒꯤ ꯀ꯭ꯔꯣꯝ ꯏꯟꯁꯔꯠꯁꯤꯃ ꯈꯔ ꯗꯤꯐ꯭ꯔꯦꯟꯁ ꯂꯥꯛꯀꯅꯤꯀꯣ꯫ ꯑꯗꯨꯒ ꯎꯕꯤꯔꯤꯕ ꯀꯂꯔꯁꯦ ꯑꯩꯈꯣꯏꯒꯤ ꯒ꯭ꯔꯦ ꯀꯂꯔꯅꯤ꯫ ꯁꯤꯒꯤ ꯃꯈꯥꯔꯣꯝꯗ ꯂꯥꯛꯄ ꯃꯇꯝꯗ ꯁꯤꯗꯩꯁꯤꯗ ꯅꯝꯕꯔ ꯄ꯭ꯂꯦꯠ ꯍꯥꯎꯁꯤꯡ ꯂꯩꯔꯦ, ꯍꯣꯟꯗꯥꯒꯤ ꯃꯥꯒꯤ ꯂꯣꯒꯣ ꯑꯗꯨꯝ ꯂꯩꯔꯦꯀꯣ꯫ ꯑꯗꯨ ꯁꯥꯏꯠꯀꯤ ꯇꯔꯟ ꯏꯟꯗꯤꯀꯦꯇꯔꯁꯤꯃ ꯁꯥꯏꯠꯇ ꯌꯥꯎꯔꯛꯀꯅꯤ꯫ ꯁꯤꯗꯩꯁꯤꯗ ꯑꯩꯈꯣꯏꯒꯤ ꯂꯩꯔꯤꯕ 110ccꯒꯤ ꯁꯦꯒꯃꯦꯟꯇ ꯁꯥꯏꯠ ꯁꯥꯏꯠꯇ ꯌꯥꯎꯕꯗꯨꯃ ꯁꯤꯒꯤꯗ ꯂꯩꯇ꯭ꯔꯦ꯫ ꯁꯤ ꯃꯈꯥꯁꯤꯗ ꯑꯣꯏꯅ ꯂꯥꯛꯑꯦꯀꯣ꯫ ꯑꯗꯣ ꯁꯤ ꯃꯈꯥꯗ LEDꯒꯤ DRL ꯑꯃꯁꯨ ꯁꯤꯗ ꯍꯥꯞꯄꯤꯀꯣ꯫ ꯑꯗꯨꯒ ꯃꯌꯥꯏꯗꯅ ꯑꯩꯈꯣꯏꯒꯤ ꯀ꯭ꯔꯣꯝ ꯏꯟꯁꯔꯠ ꯑꯃ ꯑꯗꯨꯝ ꯌꯥꯎꯔꯤ ꯍꯥꯟꯅꯒꯤ ꯂꯥꯛꯄ ꯑꯗꯨꯃꯥꯏꯅ꯫ ꯑꯗꯨꯒ ꯁꯤ ꯃꯃꯥꯡꯂꯣꯝꯗ ꯂꯥꯛꯄ ꯃꯇꯝꯗ ꯁꯤ ꯃꯈꯥ ꯃꯃꯥꯡꯒꯤ ꯐꯦꯟꯗꯔꯁꯤꯃꯗꯤ, ꯃꯗꯒꯥꯔꯗꯁꯤꯃꯗꯤ ꯑꯗꯨꯝ ꯃꯦꯇꯜꯗ ꯂꯥꯛꯏ꯫ ꯁꯤꯒꯤ ꯁꯥꯏꯠ ꯂꯣꯝꯗ ꯂꯥꯛꯄ ꯃꯇꯝꯗ ꯁꯤꯗꯩꯁꯤꯗ ꯑꯩꯈꯣꯏꯒꯤ ꯁꯥꯏꯠꯀꯤ ꯔꯤꯐ꯭ꯂꯦꯛꯇꯔ ꯑꯃ ꯌꯥꯎꯋꯦꯀꯣ꯫ ꯑꯗꯨꯒ ꯑꯩ ꯃꯥꯒꯤ ꯁꯁꯄꯦꯟꯁꯟ ꯂꯣꯝꯗ ꯑꯃꯨꯛ ꯂꯥꯛꯆꯒꯦ꯫ ꯃꯥꯒꯤ ꯁꯁꯄꯦꯟꯁꯟꯁꯦ ꯃꯃꯥꯡꯗ ꯑꯩꯈꯣꯏꯒꯤ ꯇꯦꯂꯦꯁꯀꯣꯄꯤꯛ ꯁꯁꯄꯦꯟꯁꯟ ꯂꯥꯛꯀꯅꯤꯀꯣ꯫ ꯑꯗꯨꯒ ꯃꯅꯤꯡꯂꯣꯝꯗꯅ ꯑꯩꯈꯣꯏꯒꯤ ꯃꯣꯅꯣꯁꯣꯛ ꯁꯁꯄꯦꯟꯁꯟ, ꯑꯩꯈꯣꯏꯒꯤ ꯁꯤꯡꯒꯜ ꯁ꯭ꯄ꯭ꯔꯤꯡ ꯀꯣꯏꯜꯗ ꯑꯩꯈꯣꯏꯒꯤ ꯑꯦꯗꯖꯁꯇꯦꯕꯜ ꯇꯧꯕꯁꯨ ꯌꯥꯕ ꯑꯗꯨꯒꯨꯝꯕ ꯁ꯭ꯄ꯭ꯔꯤꯡ ꯂꯣꯗꯦꯗꯀꯤ ꯁꯁꯄꯦꯟꯁꯟ ꯑꯃ ꯂꯥꯛꯀꯅꯤ꯫ ꯑꯗꯨꯒ ꯕ꯭ꯔꯦꯛ ꯔꯣꯝꯗ ꯂꯥꯛꯄ ꯃꯇꯝꯗ ꯃꯅꯤꯡꯗꯅ ꯑꯩꯈꯣꯏꯒꯤ ꯗ꯭ꯔꯝ ꯕ꯭ꯔꯦꯛ ꯂꯥꯛꯀꯅꯤ, ꯑꯗꯨꯒ ꯃꯃꯥꯡꯗꯅ ꯗꯤꯁꯛ ꯕ꯭ꯔꯦꯛ ꯂꯥꯛꯀꯅꯤꯀꯣ꯫ ꯑꯗꯨꯒ ꯃꯥꯒꯤ ꯗꯤꯁꯛ ꯕ꯭ꯔꯦꯛ ꯁꯥꯏꯖꯁꯦ ꯑꯩꯈꯣꯏꯒꯤ 190 mmꯒꯤ ꯗꯤꯁꯛ ꯁꯥꯏꯖꯅꯤ꯫ ꯑꯗꯨꯒ ꯄ꯭ꯂꯦꯠꯁꯦ, ꯑꯗꯨꯒ ꯁꯤꯒꯤ ꯂꯩꯔꯤꯕ ꯑꯩꯈꯣꯏꯒꯤ ꯃꯥꯒꯤ ꯄꯤꯁꯇꯟꯒ ꯂꯥꯛꯄꯁꯤꯅ ꯑꯩꯈꯣꯏꯒꯤ ꯁꯤꯡꯒꯜ ꯄꯤꯁꯇꯟ ꯁꯨꯃꯥꯏꯅ ꯂꯥꯛꯀꯅꯤꯀꯣ꯫ ꯑꯗꯨꯒ ꯃꯥꯒꯤ ꯇꯌꯥꯔꯁꯦ ꯃꯅꯤꯡ ꯃꯃꯥꯡ ꯂꯣꯏꯅꯃꯛ ꯑꯩꯈꯣꯏꯒꯤ ꯑꯦꯂꯣꯏ ꯋꯤꯜꯁꯇ ꯂꯥꯛꯀꯅꯤ꯫ ꯃꯃꯥꯡꯗꯅ ꯑꯩꯈꯣꯏꯒꯤ 12 ꯏꯟꯆꯀꯤ ꯑꯦꯂꯣꯏ ꯋꯤꯜꯀꯣ, ꯑꯗꯨꯒ ꯃꯅꯤꯡꯗꯅ ꯑꯩꯈꯣꯏꯒꯤ 10 ꯏꯟꯆꯀꯤ, ꯑꯗꯨꯒ ꯃꯃꯥꯡꯒꯤ ꯇꯌꯥꯔ ꯄ꯭ꯔꯣꯐꯥꯏꯜꯁꯤꯃ 90/90, 90 ꯕꯥꯏ 90, 12 ꯏꯟꯆꯀꯤ ꯇꯌꯥꯔ ꯂꯥꯛꯀꯅꯤ꯫ ꯑꯗꯨꯒ ꯃꯅꯤꯡꯗꯅ 90 ꯕꯥꯏ 100, 10 ꯏꯟꯆꯀꯤ ꯂꯥꯛꯀꯅꯤ ꯍꯥꯏꯇꯥꯔꯦ꯫ ꯁꯤꯗꯩꯁꯤꯗ ꯍꯥꯟꯅꯁꯨ ꯂꯥꯛꯄ ꯑꯗꯨꯒꯨꯝꯕ ꯑꯩꯈꯣꯏ 110 ccꯗꯨꯒ 125ꯒꯁꯨ ꯃꯃꯥꯡꯗ 12 ꯏꯟꯆ ꯂꯥꯛꯄꯅꯤ, ꯃꯅꯤꯡꯗꯅ 10 ꯏꯟꯆ ꯂꯥꯛꯄꯅꯤꯀꯣ꯫ ꯑꯗꯨꯒ ꯁꯤꯗꯩꯁꯤꯗ ꯑꯩꯈꯣꯏꯒꯤ H ꯃꯥꯔꯠꯀꯤ ꯚꯦꯔꯤꯌꯟꯁꯤꯗꯗꯤ ꯉꯁꯥꯏꯒꯤ ꯑꯩꯈꯣꯏꯒꯤ ꯀꯤꯛ ꯁ꯭ꯇꯥꯔꯠꯁꯤꯃ ꯂꯧꯊꯣꯛꯈ꯭ꯔꯦ, ꯑꯣꯡꯂꯤ ꯁꯦꯜꯐ ꯁ꯭ꯇꯥꯔꯠ ꯈꯛꯇꯅꯤ ꯁꯤꯗ ꯌꯥꯎꯔꯤꯁꯦ꯫ ꯑꯗꯨꯒ ꯃꯦꯟ ꯁ꯭ꯇꯦꯟ ꯑꯃ ꯂꯥꯛꯀꯅꯤ, ꯑꯗꯨꯒ ꯁꯤꯗꯩꯁꯤꯗ ꯁꯥꯏꯠ ꯁ꯭ꯇꯦꯟ ꯑꯃꯁꯨ ꯌꯥꯎꯔꯛꯀꯅꯤꯀꯣ꯫ ꯁꯥꯏꯠ ꯁ꯭ꯇꯦꯟꯁꯦ ꯁꯦꯟꯁꯔ ꯑꯗꯨꯝ ꯌꯥꯎꯔꯤ, ꯑꯩꯈꯣꯏꯒꯤ side stand engine cut off ꯍꯥꯏꯕ ꯁꯦꯟꯁꯔꯗꯣ ꯁ꯭ꯇꯦꯟꯁꯦ ꯑꯗꯨꯝ ꯍꯥꯏꯊꯔꯒꯗꯤ ꯁ꯭ꯇꯥꯔꯠ ꯇꯧꯕ ꯌꯥꯗꯕꯒꯤ ꯐꯤꯆꯔꯗꯨꯃ ꯁꯤꯗꯩꯁꯤꯗ ꯑꯗꯨꯝ ꯂꯩꯔꯤꯀꯣ꯫ ꯁꯨꯃꯥꯏꯅ ꯂꯩꯒꯅꯤ꯫ ꯑꯗꯨꯒ ꯁꯤꯒꯤ ꯁꯤꯠ ꯂꯣꯝꯗ ꯑꯃꯨꯛ ꯂꯥꯛꯆꯒꯦ꯫ ꯃꯥꯒꯤ ꯁꯤꯠꯁꯦ ꯁꯤꯗꯩꯁꯤꯗ ꯀꯂꯔꯁꯦ, ꯁꯤꯠ ꯑꯃꯁꯨꯡ ꯁꯤꯒꯤ ꯂꯩꯔꯤꯕ ꯃꯅꯨꯡꯁꯤꯒꯤ ꯕꯣꯗꯤ ꯀꯂꯔꯁꯦ ꯑꯩꯈꯣꯏꯒꯤ ꯗꯥꯔꯛ ꯕ꯭ꯔꯥꯎꯟ ꯍꯥꯏꯇꯥꯔꯦ꯫ ꯗꯥꯔꯛ ꯕ꯭ꯔꯥꯎꯟꯒꯤ ꯀꯂꯔꯗ ꯁꯨꯃꯥꯏꯅ ꯂꯥꯛꯏ꯫ ꯁꯤꯁꯦ ꯑꯃꯁꯨꯡ ꯁꯤꯁꯤꯒ ꯄꯨꯔꯥ ꯃꯦꯆꯤꯡ ꯑꯣꯏꯍꯟꯕꯀꯣ꯫ ꯑꯗꯨꯒ ꯃꯥꯒꯤ ꯁꯤꯠꯁꯦ ꯑꯩꯈꯣꯏ ꯌꯥꯝ ꯀꯟꯅ ꯁꯣꯐ ꯑꯣꯏꯕꯁꯨ ꯅꯠꯇꯦ, ꯑꯗꯨꯒ ꯌꯥꯝ ꯀꯟꯅ ꯍꯥꯔꯗ ꯑꯣꯏꯕꯁꯨ ꯅꯠꯇꯕ, ꯑꯗꯨꯝ ꯆꯥꯡꯆꯠꯀꯤ ꯍꯥꯏꯇꯥꯔꯦ꯫ ꯌꯥꯝ ꯀꯟꯅ ꯑꯩꯈꯣꯏꯒꯤ ꯍꯥꯏꯋꯦꯗ ꯌꯥꯝ ꯁꯥꯡꯅ ꯑꯗꯨꯝ ꯊꯧꯔꯛꯑꯒꯁꯨ ꯀꯩꯁꯨ ꯋꯥꯔꯣꯏꯗꯧꯕ ꯑꯗꯨꯒꯨꯝꯕꯒꯤ ꯂꯦꯕꯦꯜꯗꯨꯃ ꯑꯗꯨꯝ ꯂꯩꯒꯅꯤꯀꯣ꯫ ꯑꯗꯨꯒ ꯑꯩ ꯃꯥꯒꯤ ꯋꯤꯜ ꯕꯦꯁ ꯂꯣꯝꯗ ꯂꯥꯛꯆꯒꯦ꯫ ꯃꯥꯒꯤ ꯋꯤꯜ ꯕꯦꯁꯁꯦ ꯑꯩꯈꯣꯏ 1260 mmꯒꯤ ꯋꯤꯜ ꯕꯦꯁ ꯂꯥꯛꯀꯅꯤ꯫ ꯑꯗꯨꯒ ꯒꯥꯔꯤꯒꯤ ꯗꯥꯏꯃꯦꯟꯁꯟꯁꯤꯃꯗꯤ ꯑꯗꯨꯝ ꯌꯦꯡꯕꯤꯔꯣ ꯁ꯭ꯀ꯭ꯔꯤꯟꯗꯒꯤ꯫ ꯑꯗꯨꯒ ꯃꯥꯒꯤ ꯑꯩꯈꯣꯏ ꯒ꯭ꯔꯥꯎꯟ ꯀ꯭ꯂꯤꯌꯔꯦꯟꯁꯁꯤꯅ 162 mmꯒꯤ ꯒ꯭ꯔꯥꯎꯟ ꯀ꯭ꯂꯤꯌꯔꯦꯟꯁ ꯂꯥꯛꯀꯅꯤꯀꯣ꯫ ꯑꯗꯨꯝ ꯌꯥꯝꯅ ꯋꯥꯡꯉꯕꯅꯤ꯫ ꯍꯧꯖꯤꯛ ꯐꯥꯎꯗ ꯌꯥꯝ ꯀꯟꯅ ꯑꯦꯛꯇꯤꯚꯥ ꯂꯥꯛꯏꯕꯁꯤꯡꯁꯦ ꯃꯈꯥꯗ ꯈꯦꯠꯂꯦ ꯈꯣꯠꯂꯦ ꯍꯥꯏꯕꯒꯤ ꯄ꯭ꯔꯣꯕ꯭ꯂꯦꯝ ꯀꯩꯁꯨ ꯂꯩꯇꯦ꯫ ꯍꯧꯖꯤꯛ ꯐꯥꯎꯒꯤ ꯑꯣꯏꯅ ꯑꯁꯨꯛ ꯀꯨꯏꯅ ꯁꯥꯡꯅ ꯑꯦꯛꯇꯤꯚꯥꯅ ꯊꯣꯔꯛꯏꯁꯤꯀꯣ꯫ ꯑꯗꯨꯒ ꯃꯥꯒꯤ ꯁꯤꯠ ꯍꯩꯠꯁꯤꯅ 765 mmꯒꯤ ꯁꯤꯠ ꯍꯩꯠ ꯂꯥꯛꯀꯅꯤ꯫ ꯑꯍꯟ ꯅꯍꯥ ꯂꯣꯏꯅꯃꯛ ꯊꯧꯕ ꯌꯥꯔꯦ꯫ ꯑꯗꯨꯒ ꯃꯥꯒꯤ ꯀꯔꯕ ꯋꯦꯠꯁꯤꯅ, ꯉꯁꯥꯏꯒꯤ ꯀꯔꯕ ꯋꯦꯠꯁꯦ 110 kgsꯀꯤ ꯀꯔꯕ ꯋꯦꯠ ꯂꯥꯛꯀꯅꯤꯀꯣ꯫ ꯑꯩꯈꯣꯏ ꯂꯩꯔꯤꯕ ꯅꯍꯥ ꯑꯃꯁꯨꯡ ꯑꯍꯟꯅ ꯑꯗꯨꯝ ꯊꯧꯕꯗ ꯑꯩꯈꯣꯏꯒꯤ ꯕꯦꯂꯦꯟꯁ ꯄꯨꯕ ꯉꯝꯒꯗꯕ, ꯏꯚꯟ ꯑꯩꯈꯣꯏꯒꯤ ꯐꯤꯃꯦꯜ ꯔꯥꯏꯗꯔꯁꯤꯡꯅꯁꯨ ꯊꯧꯕ ꯃꯇꯝꯗ ꯕꯦꯂꯦꯟꯁ ꯄꯨꯕ ꯉꯝꯅꯕ ꯑꯗꯨꯒꯨꯝꯕ ꯑꯗꯨꯝ ꯋꯦꯠꯅꯤ꯫ ꯑꯗꯣ ꯁꯤꯒꯤ ꯁꯥꯏꯠꯀꯤ ꯕꯣꯗꯤꯔꯣꯝꯗ ꯑꯃꯨꯛ ꯂꯥꯛꯆꯒꯦ꯫ ꯁꯤ ꯕꯣꯗꯤ ꯂꯥꯛꯄ ꯃꯇꯝꯗ ꯁꯤꯁꯦ ꯍꯥꯟꯅ ꯑꯩꯈꯣꯏꯒꯤ ꯃꯦꯇꯜ ꯂꯥꯛꯑꯝꯕꯅꯦ, ꯍꯧꯖꯤꯛ ꯐꯥꯏꯕꯔꯗ ꯑꯣꯏꯅ ꯑꯣꯟꯈ꯭ꯔꯦꯕ꯫ ꯑꯇꯩ ꯑꯇꯣꯞꯄ ꯍꯥꯟꯅ ꯂꯩꯔꯤꯕ ꯃꯦꯇꯜ ꯑꯦꯔꯤꯌꯥꯗꯨꯗꯤ ꯂꯣꯏ ꯃꯦꯇꯜ ꯑꯣꯏꯔꯤ, ꯇꯧꯕꯇꯕꯨ ꯁꯤꯒꯤ ꯁꯥꯏꯠꯀꯤꯁꯤꯃ ꯐꯥꯏꯕꯔꯗ ꯂꯥꯛꯈ꯭ꯔꯦ꯫ ꯑꯗꯨ ꯑꯣꯏꯇꯥꯔꯒꯁꯨ ꯍꯣꯟꯗꯥꯒꯤ ꯃꯥꯒꯤ ꯂꯩꯔꯤꯕ ꯀ꯭ꯋꯥꯂꯤꯇꯤꯗꯨꯗꯤ ꯀꯝꯄ꯭ꯔꯣꯃꯥꯏꯁ ꯀꯩꯁꯨ ꯇꯧꯗꯦꯀꯣ꯫ ꯑꯗꯨꯒ ꯁꯤꯗꯩꯁꯤꯗ ꯑꯩꯈꯣꯏꯒꯤ ꯑꯦꯛꯇꯤꯚꯥ 125ꯀꯤ ꯕꯦꯖꯤꯡ ꯑꯃ ꯂꯩꯔꯦ꯫ ꯍꯥꯟꯅ ꯁꯣꯝ ꯁꯥꯏꯠꯇ ꯈꯤꯇꯪ ꯄꯨꯈꯠꯂꯒ ꯂꯥꯛꯑꯦ, ꯑꯗꯨꯒ ꯑꯩꯈꯣꯏꯒꯤ ꯀ꯭ꯔꯣꯝ ꯐꯤꯅꯤꯁꯇ ꯂꯥꯛꯑꯗꯤꯀꯣ꯫ ꯑꯗꯨꯒ ꯁꯤꯗꯩꯁꯤꯗ H ꯃꯥꯔꯠ ꯍꯥꯏꯔꯤꯁꯦ, H ꯃꯥꯔꯠꯀꯤ ꯕꯦꯖꯤꯡꯁꯤꯃ ꯁꯤꯗ ꯂꯩꯔꯦ꯫ H ꯃꯥꯔꯠꯁꯦ ꯁꯤꯗꯩꯁꯤꯗ ꯑꯩꯈꯣꯏꯒꯤ ꯃꯃꯥꯡꯗ ꯃꯥꯁꯦ ꯚꯦꯔꯤꯌꯟ ꯑꯅꯤ ꯊꯣꯛꯅ ꯂꯥꯛꯄꯅꯤ꯫ ꯑꯩꯈꯣꯏꯒꯤ ꯗꯤꯂꯛꯁ ꯚꯦꯔꯤꯌꯟ ꯍꯥꯏꯕ ꯑꯃꯅꯦ, ꯍꯩꯆ ꯁ꯭ꯃꯥꯔꯠ ꯍꯥꯏꯕ ꯑꯃꯅꯦ꯫ ꯗꯤꯂꯛꯁꯇꯨꯗꯗꯤ ꯑꯩꯈꯣꯏꯒꯤ ꯕ꯭ꯂꯨꯇꯨꯠ ꯀꯅꯦꯛꯇꯤꯚꯤꯇꯤꯒꯤ ꯑꯣꯞꯁꯟꯗꯨꯃ ꯁꯤꯗꯩꯁꯤꯗ ꯂꯩꯇꯦꯕ꯫ ꯑꯗꯨ ꯑꯣꯏꯇꯥꯔꯒꯁꯨ ꯁꯤꯗꯩꯁꯤꯗ ꯑꯅꯧꯕ ꯑꯩꯈꯣꯏꯒꯤ H Smart top of the line ꯚꯦꯔꯤꯌꯟꯁꯤꯃꯗꯤ Bluetooth ꯀꯅꯦꯛꯇꯤꯚꯤꯇꯤꯒꯤ ꯑꯣꯞꯁꯟꯗꯨꯃ ꯂꯩꯒꯅꯤ꯫ ꯑꯩꯈꯣꯏꯒꯤ SMS ꯂꯥꯛꯄ, ꯀꯣꯜ ꯑꯦꯂꯔꯠ ꯂꯥꯛꯄ, ꯑꯗꯒꯤ ꯇꯔꯟ ꯕꯥꯏ ꯇꯔꯟ ꯅꯦꯚꯤꯒꯦꯁꯟ ꯑꯗꯨꯝꯕꯒꯤ ꯐꯤꯆꯔꯗꯨꯃ ꯁꯤꯗ ꯌꯥꯎꯒꯅꯤꯀꯣ꯫ ꯑꯗꯨꯒ ꯑꯩ ꯀꯣꯟꯅ ꯑꯃꯨꯛ ꯂꯥꯛꯆꯒꯦ꯫ ꯑꯗꯨ ꯃꯅꯤꯡꯗ ꯂꯥꯛꯀꯅꯤ꯫ ꯑꯗꯒꯤ ꯃꯥꯒꯤ ꯁꯥꯏꯂꯦꯟꯁꯔꯒꯤ ꯗꯤꯖꯥꯏꯟꯁꯤꯃ ꯁꯨꯃꯥꯏꯅ ꯂꯩꯌꯦ꯫ ꯁꯤꯗꯩꯁꯤꯗ ꯑꯩꯈꯣꯏꯒꯤ ꯃꯦꯇꯜꯅꯁꯨ ꯑꯗꯨꯝ ꯀꯣꯚꯔ ꯇꯧꯔꯤꯀꯣ꯫ ꯑꯗꯣ ꯃꯥꯒꯤ ꯃꯅꯤꯡꯒꯤ ꯒ꯭ꯔꯦꯞ ꯔꯦꯜꯁꯦ ꯁꯤꯗꯩꯁꯤꯗ ꯂꯣꯏ ꯀꯅꯦꯛꯇꯤꯡ ꯑꯣꯏꯅ ꯁꯨꯃꯥꯏꯅ ꯂꯩꯒꯅꯤ꯫ ꯑꯗꯨꯒ ꯃꯅꯤꯡꯂꯣꯝꯗꯒꯤ ꯗꯤꯖꯥꯏꯟꯁꯤꯃ ꯁꯨꯃꯥꯏꯅ ꯂꯩꯒꯅꯤꯀꯣ꯫ ꯑꯗꯨꯒ ꯃꯅꯤꯡꯁꯤꯗ ꯑꯩꯈꯣꯏꯒꯤ ꯐꯨꯋꯦꯜꯒꯤ ꯑꯣꯄꯅꯔꯁꯤꯗ ꯂꯩꯔꯦ꯫ ꯃꯥꯒꯤ ꯐꯨꯋꯦꯜ ꯇꯦꯡ ꯀꯦꯄꯥꯁꯤꯇꯤꯁꯤꯅ 5.3 ꯂꯤꯇꯔꯁꯀꯤ ꯐꯨꯋꯦꯜ ꯇꯦꯡ ꯀꯦꯄꯥꯁꯤꯇꯤ ꯂꯥꯛꯀꯅꯤ꯫ ꯑꯗꯨꯒ ꯁꯤꯗꯩꯁꯤꯗ ꯑꯩꯈꯣꯏꯒꯤ ꯍꯦꯂꯣꯖꯦꯟꯗ ꯉꯥꯛꯇ ꯑꯌꯥꯝꯕꯅ ꯏꯟꯗꯤꯀꯦꯇꯔ ꯂꯥꯛꯀꯅꯤ꯫ ꯑꯗꯒꯤ ꯍꯦꯂꯣꯖꯦꯟꯒꯤ ꯕꯦꯛ ꯂꯥꯏꯠ ꯁꯤꯗ ꯂꯥꯛꯀꯅꯤꯀꯣ, ꯇꯦꯜ ꯂꯦꯝꯁꯦ꯫ ꯑꯗꯨꯒ ꯃꯅꯨꯡꯁꯤꯗ ꯀ꯭ꯔꯣꯝ ꯏꯟꯅꯔꯁꯤꯗ ꯑꯦꯛꯇꯤꯚꯥ 125ꯀꯤ ꯀ꯭ꯔꯣꯝ ꯐꯤꯅꯤꯁꯅ ꯑꯗꯨꯃꯥꯏꯅ ꯂꯩꯒꯅꯤ꯫ ꯑꯗꯨꯒ ꯃꯅꯤꯡꯒꯤ ꯐꯦꯟꯗꯔꯔꯣꯝꯗ ꯂꯥꯛꯄ ꯃꯇꯝꯗ ꯁꯤꯗꯩꯁꯤꯗ ꯑꯩꯈꯣꯏꯒꯤ ꯅꯝꯕꯔ ꯄ꯭ꯂꯦꯠ ꯍꯥꯎꯁꯤꯡ ꯂꯩꯔꯦ, ꯁꯤꯗꯩꯗ ꯔꯤꯐ꯭ꯂꯦꯛꯇꯔ ꯂꯩꯔꯦ꯫ ꯑꯗꯨꯒ 110ꯗꯒꯤ ꯁꯤꯗꯩ ꯃꯅꯤꯡꯒꯤꯁꯤꯗ ꯈꯦꯠꯅꯕ ꯂꯩꯔꯤꯁꯦ, ꯁꯤꯒꯤ ꯅꯝꯕꯔ ꯄ꯭ꯂꯦꯠ ꯍꯥꯎꯁꯤꯡꯒꯤ ꯃꯅꯤꯡꯒꯤ ꯐꯦꯟꯗꯔꯁꯤꯃ ꯈꯔ ꯀꯔꯞ ꯑꯣꯏꯒꯅꯦꯕ꯫ ꯉꯁꯥꯏꯒꯤ ꯂꯩꯔꯤꯕ ꯑꯩꯈꯣꯏ 110ꯗꯗꯤ ꯁ꯭ꯇ꯭ꯔꯦꯠꯇ ꯂꯥꯛꯄꯅꯤ, ꯑꯗꯨ ꯁꯤꯗꯩꯁꯤꯗ ꯀꯔꯞ ꯑꯣꯏꯕꯅꯤ꯫ ꯁꯤꯅꯤꯀꯣ꯫ ꯐꯨꯠ ꯄꯦꯛ, ꯄꯤꯂꯤꯌꯟꯒꯤ ꯐꯨꯠ ꯄꯦꯛ ꯂꯣꯝꯗ ꯂꯥꯛꯄ ꯃꯇꯝꯗ ꯁꯤꯗꯩꯁꯤꯗ ꯑꯩꯈꯣꯏꯒꯤ ꯑꯦꯂꯨꯃꯤꯅꯤꯌꯝꯗ ꯂꯩꯀꯣ꯫ ꯂꯧꯊꯣꯛ ꯂꯧꯁꯤꯟ ꯇꯧꯕꯗ ꯃꯥꯒꯤ ꯀ꯭ꯂꯤꯛ ꯁꯥꯎꯟꯁꯦ ꯑꯗꯨꯝ ꯃꯥ ꯁꯤꯗꯩ ꯀ꯭ꯋꯥꯂꯤꯇꯤ ꯑꯗꯨꯝ ꯐꯖꯅ ꯃꯦꯟꯇꯦꯟ ꯇꯧꯋꯦ ꯍꯥꯏꯔꯅꯤꯀꯣ꯫ ꯑꯗꯨꯒ ꯁꯤꯗꯩꯁꯤꯗ ꯑꯩꯈꯣꯏꯒꯤ ꯕꯦꯇ꯭ꯔꯤꯒꯤ ꯄ꯭ꯂꯦꯁꯤꯡ ꯑꯃ ꯁꯤꯒꯤ ꯃꯈꯥꯗ ꯂꯩꯒꯅꯤꯀꯣ꯫ ꯑꯗꯨꯒ ꯒ꯭ꯌꯥꯁ ꯁꯤꯂꯤꯟꯗꯔ ꯀꯩꯀꯥ ꯊꯝꯕꯁꯨ ꯂꯣꯏꯅꯃꯛ ꯌꯥꯔꯕ, ꯆꯟꯒꯗꯕ ꯑꯗꯨꯒꯨꯝꯕ ꯑꯗꯨꯝ ꯁ꯭ꯄꯦꯁꯇꯨꯃ ꯁꯤꯗꯩꯁꯤꯗ ꯐꯪꯒꯅꯤꯀꯣ꯫ ꯑꯗꯒꯤ ꯅꯤ ꯔꯨꯝ ꯀꯩꯀꯥ ꯂꯣꯏ ꯐꯖꯅ ꯐꯪꯕꯅꯤ꯫ ꯑꯗꯨ ꯒꯥꯔꯤꯁꯦ ꯑꯩꯈꯣꯏꯒꯤ ꯌꯥꯝ ꯊꯤꯅ ꯁ꯭ꯄꯣꯔꯇꯤ ꯂꯨꯛꯁ ꯄꯥꯝꯕ ꯑꯗꯨꯒꯨꯝꯕ ꯏꯆꯤꯜ ꯏꯅꯥꯎꯒꯤꯗꯤ ꯑꯗꯨꯃꯛꯇꯤ ꯁꯤꯗꯤ ꯑꯣꯏꯗ꯭ꯔꯦꯀꯣ꯫ ꯁꯤꯗꯤ ꯁꯦꯡꯅ ꯍꯥꯏꯔꯒꯗꯤ ꯐꯦꯃꯤꯂꯤ ꯒꯥꯔꯤꯅꯤ꯫ ꯑꯗꯨꯒ ꯑꯩꯈꯣꯏꯒꯤ ꯗꯦꯂꯤ ꯀꯝꯃ꯭ꯌꯨꯇꯔ, ꯑꯗꯨꯝ ꯁ꯭ꯀꯨꯜ ꯆꯠꯄꯗ, ꯀꯣꯂꯦꯖ ꯆꯠꯄꯗ ꯊꯧꯕ ꯌꯥꯕ ꯑꯗꯨꯒꯨꯝꯕ ꯗꯦꯂꯤ ꯀꯝꯃ꯭ꯌꯨꯠꯀꯤ ꯑꯣꯏꯕ ꯒꯥꯔꯤꯅꯤ꯫ ꯑꯗꯨꯒ ꯃꯥꯒꯤ ꯃꯥꯏꯂꯦꯖꯁꯦ ꯀ꯭ꯂꯦꯝ ꯇꯧꯔꯤꯁꯦ ꯑꯩꯈꯣꯏꯒꯤ ꯀꯝꯄꯅꯤꯅ ꯑꯗꯨꯝ 50 ꯃꯌꯥꯗ ꯀ꯭ꯂꯦꯝ ꯇꯧꯋꯦ꯫ ꯑꯗꯨ ꯑꯣꯏꯇꯥꯔꯒꯁꯨ ꯏꯁꯥꯒꯤ ꯗ꯭ꯔꯥꯏꯚꯤꯡ ꯀꯟꯗꯤꯁꯟꯒꯤ ꯃꯈꯥ ꯄꯣꯜꯂꯦꯀꯣ꯫ ꯑꯗꯨꯝ 50 ꯍꯥꯏꯔꯤꯁꯦ 50ꯒꯤ ꯃꯊꯛ ꯑꯗꯨꯝ ꯐꯪꯕꯁꯨ ꯌꯥꯎꯏ, ꯑꯗꯒꯤ ꯏꯁꯥꯒꯤ ꯗ꯭ꯔꯥꯏꯚꯤꯡ ꯀꯟꯗꯤꯁꯟꯒꯤ ꯃꯈꯥ ꯄꯣꯜꯂꯦ ꯀ꯭ꯂꯦꯝ ꯇꯧꯔꯤꯕꯗꯨꯗꯤꯀꯣ꯫ ꯑꯗꯨꯒ ꯑꯩ ꯃꯥꯒꯤ ꯏꯟꯖꯤꯟ ꯂꯣꯝꯗ ꯑꯃꯨꯛ ꯂꯥꯛꯆꯒꯦ꯫ ꯃꯥꯒꯤ ꯏꯟꯖꯤꯟꯁꯦ ꯑꯩꯈꯣꯏꯒꯤ 125 ccꯒꯤ ꯁꯦꯒꯃꯦꯟꯗ ꯂꯥꯛꯄꯅꯤ꯫ ꯑꯗꯨ ꯑꯣꯏꯇꯥꯔꯒꯁꯨ 123.92 ccꯒꯤ ꯏꯟꯖꯤꯟ ꯂꯥꯛꯏꯀꯣ꯫ ꯑꯗꯨꯒ ꯁꯤꯡꯒꯜ ꯁꯤꯂꯤꯟꯗꯔ ꯑꯗꯒꯤ ꯑꯦꯌꯔ ꯀꯨꯜ ꯐꯣꯔ ꯁ꯭ꯇ꯭ꯔꯣꯛ ꯏꯟꯖꯤꯟꯅꯤ ꯁꯤꯗ ꯂꯩꯔꯤꯁꯦ꯫ ꯃꯦꯛꯁꯤꯃꯝ ꯄꯥꯋꯔ ꯄ꯭ꯔꯣꯗ꯭ꯌꯨꯁ ꯇꯧꯕꯅ 8.4 PS power produce ꯇꯧꯏ, ꯑꯗꯨꯒ ꯇꯣꯔꯛꯁꯤꯅ 10.5 newton metre torque produce ꯇꯧꯏꯀꯣ꯫ ꯑꯗꯨꯒ ꯑꯩ ꯁꯤꯒꯤ ꯏꯟꯁꯇ꯭ꯔꯨꯃꯦꯟ ꯀ꯭ꯂꯁꯇꯔ ꯔꯣꯝꯗ ꯂꯥꯛꯆꯒꯦ꯫ ꯑꯩ ꯃꯁꯤ ꯑꯝꯇ ꯑꯣꯟ ꯇꯧꯖꯔꯛꯀꯦꯀꯣ꯫ ꯁꯤ ꯑꯣꯟ ꯇꯧꯔꯦ꯫ ꯁꯤꯗ ꯍꯦꯛ ꯑꯣꯟ ꯇꯧꯕ ꯃꯇꯝꯗ ꯍꯣꯟꯗꯥꯒꯤ ꯂꯣꯒꯣ ꯊꯣꯔꯛꯀꯅꯤ꯫ ꯑꯗꯨꯒ ꯁꯤꯗꯩꯁꯤꯗ ꯂꯩꯔꯤꯁꯦ ꯑꯩꯈꯣꯏꯒꯤ RPM metre, ꯁꯤꯗꯩꯁꯤꯗ 10,000 RPMꯗ ꯁꯤꯗꯩꯁꯤꯗ ꯔꯦꯗ ꯂꯥꯏꯟꯗꯣ ꯄꯤꯔꯦ꯫ ꯑꯗꯒꯤ ꯁ꯭ꯄꯤꯗꯣꯃꯤꯇꯔ ꯂꯩꯔꯦ, ꯑꯗꯒꯤ ꯏꯀꯣ ꯃꯣꯗꯀꯣ꯫ ꯑꯗꯨꯒ ꯁꯤꯒꯤ ꯁꯥꯏꯠꯇ ꯂꯩꯔꯤꯕ ꯁꯤꯒꯤ ꯖꯣꯏꯁꯇꯤꯛꯁꯦ ꯁꯤꯗꯩꯁꯤꯗ ꯀꯟꯇ꯭ꯔꯣꯜ ꯇꯧꯕ ꯌꯥꯗꯣꯏꯅꯤ꯫ ꯁꯤꯗ ꯅꯝꯕ ꯃꯇꯝꯗ ꯐꯨꯋꯦꯜꯀꯣ, ꯁꯤꯒꯤ ꯂꯩꯔꯤꯕ ꯊꯣꯛꯏꯕꯁꯦ ꯁꯤꯗꯩꯁꯤꯗ ꯑꯩꯈꯣꯏꯒꯤ ꯐꯨꯋꯦꯜ ꯒꯦꯖ ꯑꯣꯏꯗꯣꯏꯅꯤ꯫ ꯑꯗꯨ ꯑꯣꯏꯇꯥꯔꯒꯁꯨ ꯁꯤꯗꯩꯁꯤꯗ ꯐꯨꯋꯦꯜ ꯂꯩꯔꯦ, ꯑꯗꯒꯤ ꯔꯦꯟꯖꯁꯦ, ꯁꯤꯗꯩꯁꯤꯗ ꯔꯦꯟꯖ ꯊꯣꯛꯏꯁꯦ, ꯁꯤꯗꯩꯁꯤꯗ ꯑꯩꯈꯣꯏꯒꯤ ꯌꯥꯎꯔꯤꯕ ꯊꯥꯎꯗꯨꯅ ꯀꯤꯂꯣꯃꯤꯇꯔ ꯀꯌꯥꯐꯥꯎ ꯊꯧꯕ ꯌꯥꯔꯤꯒꯦ ꯍꯥꯏꯕꯗꯣ, ꯑꯗꯨꯒꯤ ꯗꯤꯁꯇꯦꯟꯁ ꯇꯨ ꯑꯦꯝꯇꯤꯗꯣ ꯊꯣꯛꯀꯗꯣꯏꯅꯦꯕ꯫ ꯁꯤꯗꯩꯁꯤꯗ ꯂꯩꯔꯤꯁꯦ ꯑꯩꯈꯣꯏꯒꯤ ꯊꯥꯎ ꯍꯥꯟꯕ ꯃꯇꯝꯗ ꯊꯣꯔꯛꯀꯅꯤꯀꯣ꯫ ꯁꯨꯃꯥꯏꯅ ꯔꯦꯟꯖ ꯂꯩꯔꯦ, ꯑꯗꯒꯤ ꯐꯨꯋꯦꯜ, ꯁꯤꯁꯤꯅ ꯑꯩꯈꯣꯏꯒꯤ ꯐꯨꯋꯦꯜꯁꯤ ꯀꯌꯥꯝ ꯌꯥꯎꯔꯤ ꯍꯥꯏꯕꯗꯨ ꯌꯦꯡꯅꯅꯕꯅꯤ꯫ ꯑꯗꯒꯤ ꯔꯦꯟꯖꯁꯤꯅ ꯑꯩꯈꯣꯏꯒꯤ ꯗꯤꯁꯇꯦꯟꯁ ꯇꯨ ꯑꯦꯝꯇꯤꯗꯨꯅꯤꯀꯣ, ꯍꯥꯏꯗꯤ ꯌꯥꯎꯔꯤꯕ ꯊꯥꯎꯗꯨꯅ ꯀꯤꯂꯣꯃꯤꯇꯔ ꯀꯌꯥꯐꯥꯎ ꯊꯧꯕ ꯌꯥꯒꯦ ꯍꯥꯏꯕꯗꯣ, ꯑꯗꯨꯒꯨꯝꯕ ꯐꯤꯆꯔꯁꯨ ꯁꯤꯗꯩꯁꯤꯗ ꯌꯥꯎꯔꯤ꯫ ꯃꯃꯥꯡꯗꯗꯤ ꯑꯩ ꯑꯌꯥꯝꯕꯅ ꯂꯣꯏ ꯍꯥꯏꯖꯈ꯭ꯔꯕꯅꯤꯀꯣ꯫ ꯑꯗꯨꯒꯤ ꯁꯤꯗꯩꯁꯤꯗ ꯔꯦꯟꯖ ꯂꯩꯔꯦ, ꯑꯗꯒꯤ ꯃꯈꯥꯔꯣꯝꯗ ꯂꯥꯛꯄ ꯃꯇꯝꯗ ꯀꯤꯂꯣꯃꯤꯇꯔꯀꯣ꯫ ꯑꯗꯒꯤ ꯁꯤꯒꯤ ꯁꯦꯠꯇꯤꯡꯗ ꯆꯪꯕ ꯃꯇꯝꯗ ꯁꯤꯗꯩꯁꯤꯗ ꯐꯪꯁꯟ ꯂꯩꯔꯦ, ꯗꯤꯁꯄ꯭ꯂꯦ ꯂꯩꯔꯦ, ꯖꯦꯅꯦꯔꯦꯜ ꯂꯩꯔꯦ, ꯁꯥꯔꯚꯤꯁ ꯂꯩꯔꯦ꯫ ꯑꯗꯒꯤ ꯁꯤꯗꯩꯁꯤꯗ ꯐꯪꯁꯟꯗ ꯑꯃꯨꯛ ꯆꯪꯉꯒ ꯌꯦꯡꯁꯤ꯫ ꯐꯪꯁꯟ ꯂꯥꯛꯄ ꯃꯇꯝꯗ ꯇ꯭ꯔꯤꯞ A auto ꯔꯤꯁꯦꯠꯀꯣ, eco indicator, ꯑꯗꯒꯤ ꯗꯤꯁꯄ꯭ꯂꯦꯔꯣꯝꯗ ꯂꯥꯛꯄ ꯃꯇꯝꯗ ꯕ꯭ꯔꯥꯏꯠꯅꯦꯁꯁꯤꯁꯨ ꯑꯗꯨꯝ ꯑꯣꯇꯣꯗ ꯂꯩꯔꯦ, ꯑꯗꯣ ꯃꯦꯅꯨꯋꯦꯜꯗ ꯊꯝꯃꯒ ꯑꯗꯨꯝ ꯏꯁꯥꯒꯤ ꯂꯩꯈꯠ ꯂꯩꯗ ꯂꯣꯏꯅꯃꯛ ꯑꯦꯗꯖꯁ ꯇꯧꯕ ꯌꯥꯕ ꯑꯗꯨꯒꯨꯝꯕ ꯐꯤꯆꯔꯁꯨ ꯁꯤꯗ ꯌꯥꯎꯔꯤꯀꯣ꯫ ꯑꯗꯨꯝ ꯑꯣꯇꯣꯗ ꯊꯝꯃꯁꯦ꯫ ꯑꯗꯒꯤ ꯊꯤꯝ, ꯐꯦꯚꯣꯔꯥꯏꯠ ꯏꯟꯐꯣꯔꯃꯦꯁꯟ, ꯁꯤꯒꯨꯝꯕ ꯃꯌꯥꯝ ꯑꯃ, ꯏꯟꯐꯣꯔꯃꯦꯁꯟ ꯃꯌꯥꯝ ꯑꯃ ꯌꯥꯎꯔꯤꯀꯣ꯫ ꯑꯩ ꯃꯌꯥꯝꯗꯨꯁꯨ ꯃꯃꯥꯡꯒꯤ ꯗꯤꯂꯛꯁ ꯚꯦꯔꯤꯌꯟꯗꯨꯁꯨ ꯑꯩ ꯂꯣꯏ ꯍꯥꯏꯖꯈ꯭ꯔꯕꯅꯤ꯫ ꯑꯩ ꯒꯥꯔꯤꯁꯤꯗꯪ ꯍꯥꯏ ꯁ꯭ꯃꯥꯔꯠꯁꯤꯗꯪ ꯌꯥꯎꯕ ꯍꯥꯏꯇꯥꯔꯒꯗꯤ ꯁꯤꯒꯤ ꯂꯩꯔꯤꯕ ꯑꯩꯈꯣꯏꯒꯤ ꯖꯦꯅꯦꯔꯦꯜꯒꯤ ꯂꯥꯏꯟꯁꯤꯗ ꯂꯥꯛꯄ ꯃꯇꯝꯗ, ꯑꯣꯞꯁꯟꯁꯤꯗ ꯂꯥꯛꯄ ꯃꯇꯝꯗ ꯗꯦꯠ ꯑꯦꯟ ꯇꯥꯏꯝ, ꯌꯨꯅꯤꯠ, ꯑꯗꯒꯤ ꯔꯤꯁꯇꯣꯔ ꯗꯤꯐꯣꯜꯠꯀꯣ, ꯑꯗꯒꯤ ꯁꯤꯗꯩꯁꯤꯗ ꯕ꯭ꯂꯨꯇꯨꯠꯀꯤ ꯀꯅꯦꯛꯇꯤꯕꯤꯇꯤꯒꯤ ꯑꯣꯞꯁꯟꯗꯨꯃ ꯁꯤꯗꯩꯁꯤꯗ ꯑꯦꯕꯥꯏꯂꯦꯕꯜ ꯑꯣꯏꯒꯅꯤꯀꯣ꯫ ꯑꯗꯨꯅ ꯁꯤꯗꯩꯁꯤꯗ ꯑꯩꯈꯣꯏꯒꯤ SMS ꯂꯥꯛꯄ, ꯀꯣꯜ ꯑꯦꯔꯔ ꯂꯥꯛꯄ, ꯑꯗꯒꯤ navigation, turn by turn navigation, ꯑꯗꯨꯒꯨꯝꯕ, ꯍꯥꯏꯗꯤ ꯒꯥꯔꯤ ꯊꯧꯔꯤꯉꯩ ꯃꯅꯨꯡꯗ ꯀꯣꯜ ꯅꯨꯡ ꯂꯥꯛꯄꯗ ꯑꯦꯂꯔꯠꯇꯨ ꯁꯨꯝ ꯂꯥꯛꯄꯒꯤ ꯐꯤꯆꯔꯗꯨꯃ ꯁꯤꯗ ꯂꯩꯒꯅꯤ ꯀꯅꯦꯛ ꯇꯧꯔꯒꯀꯣ꯫ ꯁꯨꯃꯥꯏꯅ ꯁꯤꯒꯤ ꯐꯤꯆꯔꯁꯤꯃ ꯑꯣꯡꯂꯤ ꯍꯩꯆ ꯁ꯭ꯃꯥꯔꯠꯀꯤ ꯚꯦꯔꯤꯌꯟꯁꯤꯗ ꯑꯦꯕꯥꯏꯂꯦꯕꯜꯗꯪ ꯑꯣꯏꯒꯅꯤ, ꯑꯇꯩ ꯑꯇꯣꯞꯄ ꯂꯩꯔꯤꯕ ꯚꯦꯔꯤꯌꯟꯗꯗꯤ ꯑꯦꯕꯥꯏꯂꯦꯕꯜ ꯑꯣꯏꯗꯦꯀꯣ꯫ ꯑꯗꯨꯒ ꯃꯥꯒꯤ ꯁ꯭ꯋꯤꯆꯁꯤꯡꯁꯦ ꯑꯩꯈꯣꯏꯒꯤ ꯐꯤꯠ ꯑꯦꯟ ꯐꯤꯅꯤꯁꯁꯦ ꯂꯣꯏꯅꯃꯛ ꯑꯗꯨꯛꯀꯤ ꯃꯇꯤꯛ ꯌꯥꯝꯅ ꯑꯗꯨꯝ ꯌꯦꯡꯕꯗ ꯑꯗꯨꯝ ꯌꯥꯝꯅ ꯄ꯭ꯔꯤꯃꯤꯌꯝ ꯑꯣꯏꯕ ꯑꯗꯨꯒꯨꯝꯕ ꯑꯗꯨꯝ ꯐꯤꯜ ꯑꯗꯨꯝ ꯄꯤꯔꯤ, ꯀꯩꯁꯨ ꯄ꯭ꯔꯣꯕ꯭ꯂꯦꯝ ꯂꯩꯇꯦꯀꯣ꯫ ꯍꯥꯏꯗꯤ ꯃꯥꯒꯤ ꯇꯆ ꯑꯦꯟ ꯐꯤꯅꯤꯁꯤꯡꯁꯦ꯫ ꯑꯗꯨꯅ ꯁꯤꯗꯩꯁꯤꯗ ꯑꯩꯈꯣꯏꯒꯤ ꯄꯥꯁ ꯂꯥꯏꯠ ꯂꯩꯔꯦ, ꯑꯗꯒꯤ ꯍꯥꯏ ꯕꯤꯝ ꯂꯣ ꯕꯤꯝ ꯁꯤꯗ ꯑꯣꯏꯗꯣꯏꯅꯤ꯫ ꯑꯗꯨꯒ ꯁꯤꯗꯩꯁꯤꯗ ꯇꯔꯟ ꯏꯟꯗꯤꯀꯦꯇꯔꯒꯤ ꯑꯃ ꯂꯩꯔꯦ, ꯑꯗꯩ ꯍꯣꯔꯟꯒꯤ ꯑꯃ ꯂꯩꯔꯦ꯫ ꯃꯥꯒꯤ ꯍꯣꯔꯟꯒꯤ ꯁꯥꯎꯟꯁꯤꯃ ꯁꯨꯃꯥꯏꯅ ꯂꯩꯒꯅꯤ꯫ ꯁꯤꯒꯤ ꯃꯈꯥꯔꯣꯝꯗ ꯂꯥꯛꯄꯗ ꯍꯣꯟꯗꯥꯒꯤ ꯂꯣꯒꯣ ꯑꯃ ꯂꯩꯒꯅꯤꯀꯣ꯫ ꯑꯗꯨꯒ ꯁꯤꯗꯩꯁꯤꯗ ꯌꯥꯝꯅ ꯀꯥꯟꯅꯕ ꯑꯩꯈꯣꯏꯒꯤ ꯐ꯭ꯌꯨꯋꯦꯜ ꯏꯐꯤꯁꯤꯌꯦꯟꯁꯤꯗ ꯐꯤꯆꯔ ꯏꯟꯖꯤꯟ ꯑꯥꯏꯗꯜ ꯁ꯭ꯇꯥꯔꯠ ꯁ꯭ꯇꯣꯞ ꯐꯪꯁꯟꯗꯨꯃ ꯁꯤꯗꯩꯁꯤꯗ ꯌꯥꯎꯔꯤꯀꯣ꯫ ꯁꯤꯗꯩꯁꯤꯗ ꯍꯥꯟꯅꯗꯤ ꯑꯩꯈꯣꯏꯒꯤ ꯏꯟꯖꯤꯟ ꯀꯤꯜ ꯁ꯭ꯋꯤꯆ ꯌꯥꯎꯔꯝꯕꯅꯤ, ꯏꯟꯖꯤꯟ ꯀꯤꯜ ꯁ꯭ꯋꯤꯆꯇꯣ ꯂꯧꯊꯣꯛꯈ꯭ꯔꯦ꯫ ꯁꯤ ꯁꯨꯃꯥꯏꯅ ꯂꯩꯔꯀꯥꯟꯗ ꯑꯣꯟ ꯇꯧꯔꯤꯅꯤ꯫ ꯑꯩꯈꯣꯏ ꯒꯥꯔꯤꯁꯦ ꯊꯧꯔꯤꯉꯩ ꯇ꯭ꯔꯥꯐꯤꯛꯇ ꯀꯩꯗ ꯈꯥꯝꯕ ꯃꯇꯝꯗ ꯃꯁꯥ ꯃꯊꯟꯇ ꯏꯟꯖꯤꯟꯁꯦ ꯃꯨꯠꯆꯈꯤꯒꯅꯤꯀꯣ꯫ ꯑꯗꯨꯒ ꯊ꯭ꯔꯣꯇꯜꯁꯦ ꯑꯩꯈꯣꯏꯅ ꯆꯠꯂꯝꯗꯥꯏꯗ ꯈꯤꯇꯪ ꯇ꯭ꯋꯤꯁ ꯇꯧꯕ ꯃꯇꯝꯗ ꯃꯁꯥ ꯃꯊꯟꯇ ꯏꯟꯖꯤꯟꯁꯦ ꯑꯃꯨꯛ ꯁ꯭ꯇꯥꯔꯠ ꯇꯧꯔꯛꯀꯅꯤꯀꯣ꯫ ꯑꯗꯨꯒꯤ ꯐꯤꯆꯔꯗꯨꯃ ꯁꯤꯗ ꯌꯥꯎꯔꯤ꯫ ꯑꯗꯨꯒ ꯃꯥꯒꯤ ꯁ꯭ꯇꯥꯔꯠ ꯇꯧꯕꯁꯦ ꯑꯩꯈꯣꯏꯒꯤ ꯁꯥꯏꯂꯦꯟ ꯁ꯭ꯇꯥꯔꯠ ꯍꯥꯏꯀꯣ꯫ ꯑꯗꯨ ꯃꯥꯒꯤ ꯑꯦꯛꯖꯣꯁ ꯇꯥꯟꯅꯖꯔꯒꯦ꯫ ꯁꯥꯏꯂꯦꯟ ꯁ꯭ꯇꯥꯔꯠꯀꯤ ꯐꯤꯆꯔꯗꯨꯃ ꯁꯤꯗ ꯑꯗꯨꯝ ꯂꯩꯔꯤ꯫ ꯑꯗꯨ ꯃꯈꯥꯗ ꯑꯩꯈꯣꯏꯒꯤ ꯐꯣꯜ ꯑꯃꯁꯨꯡ ꯑꯟꯐꯣꯜ ꯇꯧꯕ ꯌꯥꯕ ꯍꯨꯛꯇꯨꯃ ꯁꯤꯗꯩꯁꯤꯗ ꯌꯥꯎꯔꯤꯀꯣ꯫ ꯑꯗꯨꯝ ꯀꯩꯀꯩ ꯂꯣꯏ ꯌꯥꯟꯕ ꯌꯥꯕꯅꯤ꯫ ꯑꯗꯣ ꯁꯤ ꯃꯈꯥꯗꯁꯨ ꯁꯤꯗꯩꯁꯤꯗ ꯑꯦꯗꯖꯁ ꯇꯧꯕ ꯌꯥꯕ ꯁꯤꯗꯩꯁꯤꯗ ꯌꯥꯎꯔꯤ꯫ ꯑꯗꯨꯒ ꯃꯌꯥꯝꯗ ꯌꯥꯝꯅ ꯀꯥꯟꯅꯒꯗꯕ ꯐꯤꯆꯔ ꯑꯃꯁꯨ ꯁꯤꯗ ꯌꯥꯎꯔꯤꯀꯣ꯫ ꯃꯌꯥꯝꯗ ꯌꯥꯝ ꯀꯥꯟꯅꯒꯗꯕ ꯍꯥꯏꯇꯥꯔꯒꯗꯤ ꯁꯤꯗꯩꯁꯤꯗ ꯑꯩꯈꯣꯏꯒꯤ ꯇꯥꯏꯞ ꯁꯤꯒꯤ ꯆꯥꯔꯖꯤꯡ ꯄꯣꯔꯠ ꯑꯃ ꯌꯥꯎꯔꯤ꯫ ꯑꯌꯥꯝꯕ ꯒꯥꯔꯤ ꯈꯨꯗꯤꯡꯃꯛꯇꯗꯤ ꯑꯩꯈꯣꯏꯒꯤ ꯆꯥꯔꯖꯤꯡ ꯄꯣꯔꯠꯁꯦ ꯎꯕꯤꯔꯝꯃꯅꯤ꯫ ꯇꯧꯕꯇꯕꯨ ꯑꯩꯈꯣꯏꯒꯤ USBꯒꯤ ꯇꯥꯏꯞ Aꯒꯨꯝꯕ ꯑꯗꯨꯃꯥꯏꯅ ꯂꯥꯛꯄꯅꯦ꯫ ꯇꯧꯕꯇꯕꯨ ꯁꯤꯗꯩꯁꯤꯗꯗꯤ ꯑꯩꯈꯣꯏꯒꯤ ꯇꯥꯏꯞ ꯁꯤꯒꯤ ꯆꯥꯔꯖꯤꯡ ꯄꯣꯔꯠꯇꯨꯃ ꯁꯤꯗ ꯎꯔꯤꯀꯣ꯫ ꯑꯗꯨꯒ ꯁꯤꯗꯩꯁꯤꯗ ꯁ꯭ꯇꯣꯔꯦꯖ ꯃꯆꯥ ꯑꯃꯁꯨ ꯄꯤꯔꯦ, ꯆꯥꯔꯖ ꯇꯧꯅ ꯇꯧꯅ ꯐꯣꯟ ꯊꯝꯕꯁꯨ ꯌꯥꯔꯦ, ꯑꯩꯈꯣꯏ ꯋꯥꯇꯔ ꯕꯣꯇꯜ ꯍꯥꯞꯄꯁꯨ ꯌꯥꯔꯦ ꯂꯩꯒꯅꯤ꯫ ꯑꯗꯒꯤ ꯃꯥꯒꯤ ꯃꯤꯔꯔꯁꯤꯃ, ꯃꯤꯔꯔꯒꯤ ꯁꯥꯏꯖꯁꯤꯃ ꯁꯨꯃꯥꯏꯅ ꯂꯩꯒꯅꯤ꯫ ꯗꯤꯖꯥꯏꯟꯁꯦ ꯍꯥꯟꯅꯒꯤ ꯂꯥꯛꯄꯗꯨꯒ ꯆꯞ ꯃꯥꯟꯅꯩ꯫ ꯑꯗꯨꯒ ꯁꯣꯝ ꯁꯥꯏꯗꯇ ꯑꯩꯈꯣꯏꯒꯤ ꯄꯨꯔꯥ ꯕ꯭ꯂꯦꯛ ꯀꯂꯔꯗ ꯑꯣꯏꯗꯣꯏꯅꯤꯀꯣ꯫ ꯑꯗꯒꯤ ꯁꯤꯒꯤ ꯍꯦꯟꯗꯜ ꯂꯣꯝꯗ ꯂꯥꯛꯄ ꯃꯇꯝꯗ ꯍꯥꯟꯅꯒꯤ ꯅꯣꯔꯃꯦꯜ ꯕ꯭ꯂꯦꯛ ꯀꯂꯔꯗ ꯂꯥꯛꯄ ꯂꯣꯏꯅꯃꯛ ꯍꯦꯟꯗꯜꯗꯨꯃ ꯁꯤꯗ ꯂꯩꯒꯅꯤ꯫ ꯑꯗꯒꯤ ꯃꯥꯒꯤ ꯕ꯭ꯔꯦꯛ ꯂꯤꯚꯔꯁꯤꯡꯁꯤꯁꯨ ꯁꯨꯃꯥꯏꯅ ꯂꯩꯒꯅꯤꯀꯣ꯫ ꯑꯗꯨꯒ ꯃꯥꯒꯤ ꯑꯩꯈꯣꯏ ꯕ꯭ꯔꯦꯀꯤꯡ ꯁꯤꯁꯇꯦꯝꯁꯦ ꯑꯩꯈꯣꯏꯒꯤ ꯀꯣꯝꯕꯤ ꯕ꯭ꯔꯦꯛ ꯁꯤꯁꯇꯦꯝꯗꯨꯃ ꯑꯗꯨꯝ ꯑꯗꯨꯒꯤ ꯐꯤꯆꯔꯗꯨꯃ ꯍꯧꯖꯤꯛꯁꯨ ꯑꯗꯨꯝ ꯂꯩꯔꯤ꯫ ꯑꯗꯨꯒ ꯑꯩꯈꯣꯏꯒꯤ ꯆꯤꯡꯗ ꯀꯩꯗ ꯈꯥꯝꯕ ꯃꯇꯝꯗ ꯕ꯭ꯔꯦꯛꯁꯦ ꯐꯥꯖꯤꯜꯂꯒ ꯁꯤꯗꯩꯁꯤꯗ ꯑꯩꯈꯣꯏꯒꯤ ꯕ꯭ꯔꯦꯛ ꯂꯣꯛꯀꯤ ꯑꯣꯞꯁꯟꯗꯨꯃꯁꯨ ꯁꯤꯗꯩꯁꯤꯗ ꯌꯥꯎꯔꯤꯀꯣ꯫ ꯌꯥꯝꯅ ꯀꯥꯟꯅꯕꯅꯦ ꯑꯩꯈꯣꯏꯒꯤ ꯁ꯭ꯂꯣꯞꯀꯨꯝꯕ ꯂꯩꯕ ꯃꯇꯝꯗ ꯖꯒꯥꯗꯗꯤ ꯈꯥꯝꯕꯒꯤ ꯑꯣꯏꯅ ꯂꯣꯛ ꯇꯧꯔꯒ ꯊꯝꯕꯒꯤꯀꯣ꯫ ꯑꯗꯨꯒ ꯃꯥꯒꯤ ꯀꯝꯄꯤꯇꯤꯇꯔꯁꯦ ꯑꯩꯈꯣꯏ ꯒꯥꯔꯤꯁꯦ ꯑꯌꯥꯝꯕ ꯃꯌꯥꯝ ꯑꯃ ꯂꯩꯈ꯭ꯔꯦ꯫ ꯑꯩꯈꯣꯏꯒꯤ ꯍꯤꯔꯣꯒꯤ ꯖꯨꯝ 125, ꯑꯗꯒꯤ ꯗꯦꯁꯇꯤꯅꯤ 125 ꯀꯣ, ꯑꯦꯛꯁꯦꯁ 125, ꯑꯗꯒꯤ ꯖꯨꯄꯤꯇꯔ 125 ꯍꯥꯏꯔꯤꯕꯁꯤꯡꯁꯦ ꯑꯗꯨꯝ ꯃꯥꯒꯤ ꯀꯝꯄꯤꯇꯤꯇꯔꯁ ꯉꯥꯛꯇꯅꯤ꯫ ꯑꯗꯣ ꯒꯥꯔꯤ ꯈꯨꯗꯤꯡꯃꯛꯇꯣ ꯂꯣꯏꯅꯃꯛ ꯄꯔꯐꯦꯛ ꯑꯣꯏꯌꯣ ꯍꯥꯏꯕꯗꯤ ꯀꯩꯁꯨ ꯒꯥꯔꯤ ꯈꯨꯗꯤꯡꯃꯛꯇ ꯂꯥꯛꯑꯣꯏꯀꯣ꯫ ꯏꯁꯥꯒꯤ ꯑꯄꯥꯝꯕ ꯈꯨꯗꯤꯡꯃꯛ ꯒꯥꯔꯤ ꯑꯃꯗ ꯂꯣꯏꯅꯃꯛ ꯌꯥꯎ ꯍꯥꯏꯕꯗꯨꯗꯤ ꯒꯥꯔꯤꯗꯣ ꯀꯩꯁꯨ ꯂꯥꯛꯑꯣꯏ꯫ ꯀꯅꯥꯒꯨꯝꯕ ꯑꯩꯈꯣꯏꯒꯤ ꯐ꯭ꯌꯨꯋꯦꯜ ꯏꯐꯤꯁꯤꯌꯦꯟꯁꯤ ꯄꯥꯝꯕ, ꯀꯅꯥꯒꯨꯝꯕ ꯑꯩꯈꯣꯏꯒꯤ ꯈꯤꯇꯪ ꯁ꯭ꯄꯣꯔꯇꯤ ꯄꯥꯝꯕ ꯍꯥꯏꯕ ꯃꯌꯥꯝ ꯑꯃ ꯂꯩ, ꯑꯗꯨꯁꯤꯡꯗꯨꯅꯤ꯫ ꯑꯗꯨꯒ ꯁꯤꯒꯤ ꯑꯣꯏꯅꯗꯤ ꯑꯩꯈꯣꯏꯒꯤ ꯗꯦꯂꯤ ꯀꯝꯃ꯭ꯌꯨꯇꯔ ꯑꯗꯒꯤ ꯐꯦꯃꯤꯂꯤ ꯒꯥꯔꯤꯅꯤ ꯃꯦꯟ ꯑꯣꯏꯅꯀꯣ꯫ ꯌꯥꯝꯅ ꯁ꯭ꯄꯣꯔꯇꯤ ꯑꯣꯏꯕ ꯑꯗꯨꯒꯨꯝꯕ ꯊꯤꯕꯤꯔꯒꯗꯤ ꯑꯦꯛꯇꯤꯚꯥꯁꯤꯗꯤ ꯊꯣꯏꯗꯣꯛꯅ ꯌꯥꯝ ꯀꯟꯅ ꯁ꯭ꯄꯣꯔꯇꯤ ꯑꯣꯏꯕꯗꯤ ꯑꯣꯏꯗꯦꯀꯣ꯫ ꯑꯗꯨꯅ ꯏꯁꯥꯒꯤ ꯔꯤꯀ꯭ꯋꯥꯏꯔꯃꯦꯟꯗꯨꯒꯤ ꯃꯇꯨꯡ ꯏꯟꯅ ꯌꯦꯡꯉꯒ ꯑꯗꯨꯝ ꯂꯧꯕꯤꯕ ꯌꯥꯒꯅꯤꯀꯣ꯫ ꯑꯗꯨꯒ ꯃꯥꯒꯤ ꯄ꯭ꯔꯥꯏꯁꯁꯦ ꯑꯩꯈꯣꯏꯒꯤ ꯃꯃꯥꯡꯗ ꯑꯩꯅ ꯗꯤꯂꯛꯁ ꯚꯦꯔꯤꯌꯟꯒꯤ ꯃꯇꯝꯗ ꯑꯩꯅ ꯍꯥꯏꯖꯈꯤꯕꯗꯣ, ꯑꯗꯨꯅ ꯑꯩꯈꯣꯏꯒꯤ ꯑꯗꯨꯝ ꯖꯅꯋꯥꯔꯤ ꯊꯥꯒꯤ ꯄ꯭ꯔꯥꯏꯁꯅꯤꯀꯣ꯫ ꯍꯧꯖꯤꯛꯁꯤꯅ ꯑꯩꯈꯣꯏꯒꯤ ꯑꯦꯄ꯭ꯔꯤꯜ ꯊꯥꯒꯤ ꯄ꯭ꯔꯥꯏꯁ ꯑꯣꯏꯗꯣꯏꯅꯦ ꯂꯦꯇꯦꯁꯀꯣ꯫ ꯁꯤꯗꯩꯁꯤꯗ ꯑꯩꯈꯣꯏꯒꯤ ꯃꯃꯥꯡꯒꯤ ꯂꯩꯔꯝꯕ ꯄ꯭ꯔꯥꯏꯁꯇꯨꯗꯒꯤ ꯈꯖꯤꯛꯇꯪ ꯑꯩꯈꯣꯏ ꯂꯨꯄꯥ 300 ꯑꯃꯒꯤ ꯃꯌꯥ ꯑꯗꯨꯃꯥꯏꯅ ꯄ꯭ꯔꯥꯏꯁꯁꯦ ꯍꯥꯏꯛ ꯇꯧꯔꯛꯀꯅꯤꯀꯣ꯫ ꯍꯥꯏꯗꯤ ꯑꯩꯅ ꯍꯥꯏꯖꯈꯤꯕꯗꯣ ꯃꯃꯥꯡꯗꯁꯨ ꯃꯇꯝ ꯃꯇꯝꯒꯤ ꯄ꯭ꯔꯥꯏꯁ ꯑꯗꯨꯝ ꯆꯦꯟꯖ ꯂꯥꯛꯀꯅꯤ, ꯍꯥꯏꯔꯤꯕ ꯄ꯭ꯔꯥꯏꯁꯁꯤꯅ ꯑꯗꯨꯝ ꯐꯤꯛꯁ ꯑꯣꯏꯔꯣꯏ ꯍꯥꯏꯕꯗꯣ꯫ ꯖꯅꯋꯥꯔꯤꯗꯨꯗꯒꯤ ꯑꯦꯄ꯭ꯔꯤꯜꯗ ꯂꯥꯛꯄ ꯃꯇꯝꯗ ꯑꯩꯈꯣꯏꯒꯤ ꯂꯨꯄꯥ 300ꯒꯤ ꯆꯥꯡ ꯑꯗꯨꯃꯥꯏꯅ ꯍꯦꯟꯒꯠꯂꯦ, ꯌꯥꯝ ꯀꯥ ꯍꯦꯟꯅ ꯍꯦꯟꯒꯠꯄꯗꯤ ꯅꯠꯇꯦ, ꯑꯗꯨꯒꯨꯝꯕꯅꯦ꯫ ꯑꯗꯣ ꯃꯥꯒꯤ ꯄ꯭ꯔꯥꯏꯁꯁꯤꯃ ꯑꯩ ꯃꯌꯥꯝꯗ ꯍꯥꯏꯖꯔꯒꯦꯀꯣ꯫ ꯃꯥꯒꯤ ꯄ꯭ꯔꯥꯏꯁꯁꯦ ꯑꯩꯈꯣꯏꯒꯤ ꯑꯣꯟ ꯔꯣꯗ ꯄ꯭ꯔꯥꯏꯁꯇ 1,19,000 ꯁꯝꯊꯤꯡ ꯑꯗꯨꯃꯥꯏꯅ ꯂꯥꯛꯀꯅꯤꯀꯣ꯫ ꯁꯤꯒꯤ ꯚꯦꯔꯤꯌꯟ, ꯁꯤꯒꯤ ꯃꯈꯥꯗ ꯂꯩꯕ ꯚꯦꯔꯤꯌꯟ ꯑꯃ ꯑꯩꯈꯣꯏꯒꯤ ꯗꯤꯂꯛꯁ ꯚꯦꯔꯤꯌꯟꯗꯨꯗꯅ ꯑꯩꯈꯣꯏꯒꯤ 1 ꯂꯥꯈ ꯁꯝꯊꯤꯡ ꯑꯗꯨꯃꯥꯏꯅ ꯂꯥꯛꯀꯅꯤ꯫ ꯑꯗꯨꯒ ꯑꯗꯨ ꯁ꯭ꯀ꯭ꯔꯤꯟꯗꯒꯤ ꯑꯗꯨꯝ ꯌꯦꯡꯕꯤꯕ ꯌꯥꯒꯅꯤꯀꯣ꯫ ꯑꯗꯨꯒ ꯁꯤꯒꯤ ꯂꯩꯔꯤꯕ ꯎꯕꯤꯔꯤꯕ ꯒꯥꯔꯤꯁꯤꯒꯤ ꯑꯣꯏꯅꯗꯤ 1,19,000 ꯁꯝꯊꯤꯡ ꯑꯗꯨꯃꯥꯏꯅ ꯑꯗꯨꯝ ꯂꯥꯛꯀꯅꯤ꯫ ꯑꯗꯨꯒ ꯂꯣꯟꯒꯤ ꯑꯣꯞꯁꯟꯁꯨ ꯑꯗꯨꯝ ꯑꯦꯕꯥꯏꯂꯦꯕꯜ ꯑꯣꯏꯒꯅꯤꯀꯣ꯫ ꯒꯣꯔꯃꯦꯟ ꯖꯣꯕ ꯇꯧꯕ ꯅꯠꯇ꯭ꯔꯁꯨ ꯂꯩꯔꯤꯕ ꯕꯤꯖꯤꯅꯦꯁ ꯇꯧꯕ ꯑꯩꯈꯣꯏꯒꯤ ꯂꯣꯟꯒꯤ ꯐꯦꯁꯤꯂꯤꯇꯤ ꯑꯗꯨꯝ ꯑꯦꯕꯥꯏꯂꯦꯕꯜ ꯑꯣꯏꯒꯅꯤ꯫ ꯇꯥꯟꯅꯅꯤꯡꯕ ꯂꯩꯕꯤꯔꯒꯁꯨ ꯉꯁꯥꯏꯒꯤ ꯑꯩꯅ ꯄꯤꯖꯔꯤꯕ ꯅꯝꯕꯔꯁꯤꯗ ꯑꯗꯨꯝ ꯀꯣꯜ ꯇꯧꯔꯒ ꯑꯀꯨꯞꯄ ꯃꯔꯣꯜ ꯇꯥꯟꯅꯕꯤꯕ ꯌꯥꯒꯅꯤꯀꯣ꯫ ꯒꯥꯔꯤ, ꯑꯦꯅꯤ ꯒꯥꯔꯤ ꯂꯧꯕꯤꯅꯤꯡꯕ, ꯍꯣꯟꯗꯥꯒꯤ ꯑꯦꯛꯇꯤꯚꯥꯕꯨ ꯑꯣꯏꯔꯣ, ꯑꯗꯒꯤ 110 ccꯒꯤ, ꯑꯗꯨꯒ ꯑꯇꯩ ꯑꯇꯣꯞꯄ ꯑꯩꯈꯣꯏꯒꯤ ꯍꯣꯟꯗꯥ, ꯑꯩꯈꯣꯏꯒꯤ ꯍꯥꯏꯅꯦꯁ ꯂꯩꯔꯤꯕ 350 ccꯒꯤ ꯁꯦꯒꯃꯦꯟꯗ ꯁꯤꯒꯨꯝꯕ ꯒꯥꯔꯤꯁꯤꯡꯁꯦ ꯂꯧꯕꯤꯅꯤꯡꯉꯒꯗꯤ ꯑꯩꯈꯣꯏꯒꯤ ꯁꯉꯥꯛꯐꯝꯒꯤ ꯄꯨꯅꯤꯌꯥ ꯍꯣꯟꯗꯥꯒꯤ ꯕ꯭ꯔꯥꯟꯁꯇꯨꯗ ꯂꯥꯛꯄꯤꯔꯒ ꯑꯗꯨꯝ ꯂꯧꯕꯤꯕ ꯌꯥꯒꯅꯤꯀꯣ꯫ ꯃꯐꯝꯁꯦ ꯑꯗꯨꯝ ꯌꯥꯝ ꯑꯩꯈꯣꯏꯒꯤ ꯁꯉꯥꯛꯐꯝꯒꯤ ꯍꯦꯛ ꯇ꯭ꯔꯥꯐꯤꯛ ꯄꯣꯏꯟ ꯂꯩꯕꯗꯣ ꯑꯗꯨꯒꯨꯝ ꯂꯩꯔꯕꯅꯤ꯫ ꯃꯥꯒꯤ ꯑꯩꯈꯣꯏꯒꯤ ꯂꯦꯟꯃꯥꯔꯛ ꯑꯃ ꯍꯥꯏꯇꯥꯔꯒꯗꯤ ꯍꯣꯇꯦꯜ ꯂꯟꯆꯦꯟꯕ ꯂꯩꯕꯗꯣ ꯑꯗꯨꯒꯤ ꯑꯗꯨꯝ ꯅꯛꯅꯔꯕꯅꯤꯀꯣ꯫ ꯑꯗꯨꯝ ꯂꯥꯛꯑꯒ ꯑꯗꯨꯝ ꯈꯪꯕꯤꯕ ꯌꯥꯒꯅꯤ꯫ ꯁꯤꯅꯤ ꯃꯌꯥꯝ, ꯉꯁꯤꯒꯤꯗꯤ ꯚꯤꯗꯤꯑꯣ ꯁ꯭ꯋꯥꯏꯗ ꯂꯣꯏꯁꯤꯟꯖꯔꯒꯦ꯫ ꯃꯊꯪꯒꯤ ꯚꯤꯗꯤꯑꯣ ꯑꯗꯨꯝ ꯊꯦꯡꯅꯔꯁꯤ꯫ Take care, guys.